ꯁꯤ ꯂꯩꯔꯤꯗꯣ ꯀꯦꯟꯇꯤꯟ꯫ ꯌꯥꯝ ꯅꯛꯅ꯫ ꯁꯤꯗ ꯖꯤꯡꯒꯅ ꯈꯥꯗꯅ ꯋꯥꯜꯁꯦ ꯌꯥꯝꯅ ꯁꯤꯀ꯭ꯌꯣꯔ ꯑꯣꯏꯗꯦ꯫ ꯀꯅꯥꯒꯨꯝꯕꯅ ꯇ꯭ꯔꯥꯏ ꯇꯧꯅꯤꯡꯉꯒꯁꯨ ꯑꯗꯨꯝ ꯂꯛ ꯂꯩꯕ ꯅꯨꯃꯤꯠꯇ ꯇ꯭ꯔꯥꯏ ꯇꯧꯕꯤꯔꯣ꯫ ꯅꯠꯇ꯭ꯔꯣ? 5M canteen. ꯀꯦꯟꯇꯤꯟꯗ ꯀꯩꯀꯩ ꯄꯣꯠ ꯑꯍꯣꯡꯕ ꯂꯩꯒꯦ ꯌꯦꯡꯒꯦꯀꯣ꯫ ꯑꯗꯨꯒ ꯑꯩꯈꯣꯏꯒꯤ ꯁꯤꯚꯤꯜ ꯗꯨꯀꯥꯟꯗ ꯌꯣꯟꯕ, MRPꯗ ꯌꯣꯟꯕꯗꯣ, ꯑꯗꯨꯒ ꯄ꯭ꯔꯥꯏꯁ ꯀꯌꯥꯝ ꯗꯤꯐ꯭ꯔꯦꯟꯁ ꯂꯩꯒꯦ ꯌꯦꯡꯁꯤ꯫ ꯃꯄꯥꯟꯗꯩ ꯇ꯭ꯔꯣꯂꯤ ꯑꯃ ꯄꯨꯔꯛꯑꯣ ꯍꯥꯏꯕꯀꯣ꯫ ꯇ꯭ꯔꯣꯂꯤ ꯂꯩꯕ꯭ꯔꯥ ꯌꯦꯡꯒꯦ ꯅꯪꯕꯣ꯫ ꯏꯂꯦꯛꯇ꯭ꯔꯣꯅꯤꯛꯁ ꯍꯥꯏ꯫ ꯁꯣꯝ ꯆꯪꯉꯤ ꯂꯥꯛꯑꯣ꯫ ꯏꯂꯦꯛꯇ꯭ꯔꯣꯅꯤꯛꯁ ꯍꯥꯟꯅ ꯆꯪꯁꯤ ꯍꯥ꯫ ꯔꯥꯏꯁ ꯀꯨꯀꯔ ꯂꯩꯔꯦ, ꯔꯥꯏꯁ ꯀꯨꯀꯔ꯫ ꯐꯕꯅꯦ ꯁꯤꯒꯤꯁꯦ꯫ ꯒꯤꯖꯔꯁꯨ ꯂꯩꯔꯦ ꯏꯇꯥꯎ, ꯃꯊꯛꯀꯤꯁꯦ ꯒꯤꯖꯔ ꯅꯠꯇ꯭ꯔꯣ? ꯚꯤ-ꯒꯥꯔꯗꯁꯦ꯫ ꯒꯤꯖꯔ ꯂꯩ꯫ ꯃꯦꯟꯊꯣꯜ ꯐ꯭ꯂꯥꯛꯁ ꯂꯩ꯫ ꯍꯧꯖꯤꯛ ꯀꯥꯂꯦꯟ ꯌꯧꯈꯠꯂꯛꯇꯧꯔꯕꯅꯤꯅ ꯀꯥꯂꯦꯟꯒꯤ ꯐꯦꯟ ꯃꯔꯥꯡ ꯀꯥꯏꯅ ꯂꯩꯔꯦ ꯁꯤꯗ꯫ ꯒ꯭ꯌꯥꯁ ꯂꯩ꯫ BGM 2A gas. ꯄꯦꯅꯥꯁꯣꯅꯤꯛꯀꯤ ꯀꯨꯀꯔ꯫ ꯔꯣꯃꯤꯇꯥꯗꯤ ꯀꯥꯟꯅꯔꯔꯣꯏ ꯍꯧꯖꯤꯛ꯫ ꯁꯦꯁꯟ ꯀꯣꯠꯂꯣꯏꯗ? Session coat. ꯍꯣꯏ, ꯇꯥꯎꯅꯤꯁꯦ꯫ ꯗꯥꯎ ꯌꯥꯗꯦ ꯉꯁꯤ꯫ ꯃꯍꯤ ꯑꯉꯥꯡꯕ ꯂꯧꯒꯦ ꯂꯥꯛꯆꯕꯅꯤ, ꯎꯄꯥꯏ ꯂꯩꯇꯦ꯫ ꯉꯁꯤ ꯁꯦꯜ ꯑꯣꯐ ꯇꯥ ꯂꯩꯔꯝꯃꯦ ꯍꯥꯏꯔꯦ꯫ ꯄꯣꯠ ꯆꯩꯁꯤꯗꯤ ꯁꯨꯃꯥꯏꯅ ꯂꯩꯀꯣ, ꯍꯌꯦꯡ ꯂꯩꯅꯤꯡꯕꯒ ꯑꯗꯨꯝ ꯆꯪꯉꯛꯄ ꯂꯩ ꯌꯥꯕꯅꯤ ꯀꯦꯟꯇꯤꯟꯗ꯫ ꯍꯥ? ꯒ꯭ꯔꯥꯏꯟꯗꯔ ꯂꯩꯀꯣ, ꯒ꯭ꯔꯥꯏꯟꯗꯔ꯫ ꯑꯇꯣꯞꯄꯗ ꯑꯃꯨꯛ ꯌꯦꯡꯁꯤ꯫ ꯁꯔꯐ ꯑꯦꯛꯁꯦꯜꯗ ꯂꯩꯇ ꯃꯥꯜꯂꯦ ꯀꯩꯅꯣꯁꯦ꯫ ꯂꯩꯕ ꯂꯣꯏꯔꯦ꯫ ꯅꯪ ꯗꯁꯄꯦꯟ ꯃꯌꯥꯝ ꯂꯩꯕ ꯂꯣꯏꯔꯦ, ꯁꯤꯗ ꯃꯌꯥꯝ ꯂꯩꯔꯦ꯫ ꯁꯣꯞ ꯑꯣꯏꯅ ꯂꯩ ꯁꯔꯐꯁꯦ꯫ ꯑꯃ ꯂꯧ꯫ ꯀꯝꯐꯣꯔꯠꯁꯦ ꯑꯃ ꯂꯩꯕꯗ ꯑꯃ ꯑꯣꯐꯔ ꯂꯩꯕ ꯃꯥꯜꯂꯦ꯫ ꯑꯩꯈꯣꯏ ꯁꯤꯗꯤ ꯇꯤꯐꯤꯟ ꯕꯣꯛꯁ ꯂꯩꯀꯣ ꯁꯤꯗ꯫ ꯔꯥꯏꯁ ꯀꯨꯀꯔ ꯕꯖꯥꯖꯀꯤ꯫ 3 ꯂꯤꯇꯔ, 5 ꯂꯤꯇꯔꯁꯨ ꯂꯩ꯫ ꯀꯂꯔ ꯑꯣꯞꯁꯟ ꯃꯌꯥꯝ ꯂꯩ, ꯑꯃꯨꯕꯁꯨ ꯂꯩ꯫ ꯐ꯭ꯔꯤꯖ ꯃꯅꯨꯡꯗ ꯍꯥꯞꯄ ꯉꯝꯃꯤ꯫ 54 ꯃꯥꯜꯂꯦ꯫ ꯀꯣꯔꯟꯐ꯭ꯂꯦꯛ꯫ ꯂꯒꯦꯖ ꯌꯥꯝ ꯂꯩꯀꯣ, ꯂꯒꯦꯖ꯫ ꯍꯦꯟꯕꯦꯒ꯫ ꯆꯥ ꯃꯅꯥ, ꯁꯥꯄꯣꯟꯒꯤ ꯔꯣꯅꯤ꯫ ꯀꯣꯐꯤ ꯊꯥꯎ꯫ ꯆꯦ? ꯍꯥ? ꯀꯩ ꯍꯥꯏꯒꯦ? ꯕꯤꯌꯔꯗꯣ꯫ ꯍꯜꯂꯛꯇꯣꯔꯦ, ꯆꯥꯔꯀꯣꯜ꯫ 3 in 1 face wash. ꯊꯣꯛꯂꯛꯇꯣꯔꯦ꯫ ꯀꯞꯄꯕꯣ? ꯑꯁ꯫ ꯁꯪꯒꯣꯝ ꯑꯗꯨ ꯏꯟꯁꯤꯜꯂꯝꯃꯣ, ꯌꯧꯁꯜꯂꯛꯑꯗꯤ꯫ ꯗꯨꯀꯥꯟꯗ ꯍꯧꯖꯤꯛ ꯍꯥꯟꯅ ꯉꯥꯏꯔꯤꯕ꯫ ꯅꯣꯡꯃ ꯄꯣꯠ ꯑꯃꯨꯛ ꯂꯩꯔꯒ ꯌꯦꯡꯒꯦꯀꯣ, ꯑꯗꯨꯒ ꯁꯪꯒꯣꯝꯗꯣ꯫ MRPꯗꯨꯒꯤ ꯃꯇꯨꯡ ꯏꯟꯅ ꯂꯥꯡꯖꯤꯡ꯫ ꯄ꯭ꯔꯥꯏꯁ꯫ ꯄ꯭ꯔꯥꯏꯁ ꯗꯤꯐ꯭ꯔꯦꯟꯁꯇ ꯀꯌꯥꯝ ꯂꯩꯒꯦ ꯑꯃꯨꯛ ꯌꯦꯡꯉꯁꯦ ꯁꯤꯚꯤꯜ ꯗꯨꯀꯥꯟꯗ꯫ ꯉꯁꯤꯒꯤꯗꯤ ꯆꯨꯝꯅ ꯁꯨꯝ ꯚꯤꯗꯤꯑꯣꯁꯦ ꯅꯝꯃꯛꯀꯦ ꯀꯩꯅꯣ ꯑꯣꯏꯅ ꯂꯩꯕꯒꯤ, ꯁꯤ ꯄꯣꯠ ꯆꯩꯁꯤꯡꯁꯤ ꯁꯤ ꯂꯩ ꯍꯥꯏꯕꯗꯨꯒꯤ꯫ ꯑꯉꯥꯡꯒꯤ ꯍꯪꯒꯤꯁ ꯀꯩꯀꯥ꯫ ꯁ꯭ꯄꯥꯔꯛꯁꯀꯤ ꯁꯨ ꯌꯥꯝ ꯂꯩ꯫ ꯁ꯭ꯅꯤꯀꯔ ꯂꯩꯇꯦꯀꯣ, ꯁ꯭ꯄꯣꯔꯠꯁ ꯁꯨ ꯉꯥꯛꯇ ꯂꯩ ꯑꯌꯥꯝꯕꯅ꯫ ꯔꯤꯕꯣꯛ, ꯁ꯭ꯄꯥꯔꯛꯁ, ꯔꯤꯕꯣꯛ ꯐꯖꯩ꯫ ꯁꯤꯅꯤ ꯁꯤꯒꯤ ꯚꯤꯗꯤꯑꯣ꯫ ꯃꯤꯜꯛ ꯃꯦꯗ, ꯃꯤꯜꯛ ꯃꯦꯗꯁꯦ ꯀꯩꯅꯣ ꯈꯪꯗꯦ꯫ ꯑꯩ ꯁꯤ ꯑꯃ ꯂꯩꯍꯜꯂꯝꯗ꯭ꯔꯥ ꯈꯪꯗꯦ ꯃꯉꯣꯟꯗ꯫ ꯁꯤ ꯑꯃ ꯂꯧꯔꯝꯃꯗ꯭ꯔꯥ ꯑꯩꯒꯤ? ꯆꯥꯕ ꯍꯥꯎꯅꯤ, ꯅꯨꯡꯉꯥꯏꯅꯤ ꯆꯥꯕ꯫ ꯃꯃꯜ ꯀꯩꯅꯣꯝ ꯇꯧꯋꯦ꯫ ꯍꯩꯖꯨꯒꯥꯟ꯫ ꯍꯣꯡꯉꯝꯅꯤ ꯃꯣꯏꯁꯦ, ꯀꯩꯅꯣ ꯇꯧꯔꯝꯒꯅꯤ꯫ ꯁꯤꯁꯨ ꯍꯥꯎꯕꯅꯤ꯫ ꯗꯦꯠꯁ꯫ ꯗꯦꯠꯁ ꯌꯥꯝ꯫ ꯀꯤꯁꯃꯤꯁ ꯑꯃ ꯂꯩ꯫ ꯁꯤꯕꯨ ꯀꯩꯕ? ꯍꯩꯀ꯭ꯔꯨꯅ ꯁꯦꯝꯕꯅꯤ ꯃꯣꯏꯗꯣ꯫ ꯑꯆꯥꯔꯁꯨ ꯌꯥꯝ ꯂꯩ ꯁꯤꯗ꯫ ꯃꯤꯛꯁ ꯄꯤꯀꯜ ꯂꯩ꯫ ꯒꯤꯐ ꯃꯤꯊꯥꯏ ꯕꯣꯛꯁ ꯑꯃ ꯂꯩ, ꯒꯤꯐ ꯃꯤꯊꯥꯏ ꯕꯣꯛꯁ꯫ ꯃꯃꯥꯑꯔꯊꯀꯤ ꯑꯣꯅꯤꯌꯟ ꯍꯦꯌꯔ ꯃꯥꯁꯛꯁꯦ꯫ ꯃꯃꯥꯑꯔꯊꯀꯤ ꯌꯥꯝ ꯂꯩꯔꯦ꯫ ꯗꯤꯞ ꯐ꯭ꯔꯤ꯫ ꯁꯤ ꯑꯥꯏꯇꯦꯝꯁꯦ ꯂꯧꯔꯦꯕꯀꯣ ꯑꯩꯈꯣꯏ ꯏꯇꯥꯎꯁꯦꯀꯣ꯫ ꯑꯗꯣ MRPꯁꯦ ꯂꯣꯏ ꯆꯦꯛ ꯇꯧꯊꯣꯛꯀꯦꯀꯣ꯫ 460, 235, one offer pack. देखो, सबका जल्दी, रुक जाओ, आपकी काम खत्म करने दो। 135। मतलब लिखने के टाइम बता दो, मैं आ जाऊँगा। बिना के जी। रुक जाओ मेजर, थोड़ी देर बाद में बात करते हैं। मेजर, और कुछ आपका डील है इसमें? 142। 60, 60 ꯈꯛꯀꯤ ꯃꯥꯜꯂꯦ ꯏꯇꯥꯎ ꯁꯤꯁꯦ꯫ ꯀꯣꯟ ꯐꯦꯡꯕꯩꯅꯤ꯫ ꯀꯌꯥ ꯄꯤꯔꯨꯅꯤ? 63꯫ ꯁꯤꯅ ꯍꯦꯟꯅ ꯇꯥꯡꯉꯤꯅꯦ꯫ 130꯫ ꯁꯤꯟꯊꯣꯜ꯫ ꯁꯤꯟꯊꯣꯜ 140꯫ ꯁꯤꯟꯊꯣꯜ ꯍꯦꯟꯅ ꯍꯣꯡꯉꯦ ꯁꯤꯗꯒꯤ꯫ 56꯫ ꯄꯤꯁ ꯀꯌꯥꯅꯣ ꯍꯥꯜꯂꯤꯁꯤꯕꯣ? One, two, three, four. Four ꯄꯤꯁꯇ ꯂꯨꯄꯥ 56꯫ ꯐꯥꯔꯝꯂꯦ꯫ 363꯫ ꯁꯪꯒꯣꯝ ꯅꯥꯏꯃꯥ ꯃꯦꯗꯤꯌꯝ꯫ ꯂꯨꯄꯥ 147꯫ ꯃꯥ ꯄꯤꯅꯤꯀꯣ ꯑꯩꯅ ꯀꯝꯄꯤꯌꯔ ꯇꯧꯔꯤꯁꯦ꯫ ꯀꯩꯅꯣꯁꯤꯒ ꯇꯧꯔꯛꯀꯦ꯫ ꯑꯩ ꯕꯤꯜ ꯇꯥꯕꯗꯨꯅ ꯀꯝꯄꯤꯌꯔ ꯇꯧꯔꯛꯀꯦ꯫ ꯀꯥꯂꯤꯐꯣꯔꯅꯤꯌꯥꯁꯤ ꯀꯔꯝꯕꯅꯣ? ꯁꯤꯁꯦ꯫ ꯂꯨꯄꯥ ꯀꯥꯂꯤꯐꯣꯔꯅꯤꯌꯥ ꯇꯥꯕ꯭ꯔꯥ? ꯁꯤ ꯇꯥꯏꯁꯦ꯫ ꯑꯣ꯫ ꯂꯨꯄꯥ 200 ꯀꯩꯅꯣ ꯁꯥꯏ, 90 ꯁꯥꯏ꯫ 220 ꯑꯗꯨꯅꯤ ꯁꯥꯏ꯫ 220꯫ ꯁꯤ ꯀꯌꯥ ꯊꯥꯕ? ꯃꯥꯏ ꯄꯣꯠꯇꯤ ꯀꯌꯥꯅꯣ? 360꯫ 369꯫ 9꯫ ꯄꯥꯏꯌꯨ, ꯁꯤ ꯄꯥꯏꯌꯨ꯫ ꯐꯅꯌꯥꯝꯗꯤ ꯈꯦꯠꯅꯔꯤ꯫ ꯌꯥꯝ ꯈꯦꯠꯅꯔꯤ꯫ ꯃꯊꯪꯗ ꯀꯩꯅꯣ? ꯁꯟꯇꯨꯔ, ꯁꯟꯇꯨꯔ ꯁꯤꯅ, ꯁꯟꯇꯨꯔ ꯁꯤ ꯂꯩꯔꯦ꯫ ꯁꯟꯇꯨꯔ꯫ ꯑꯩ ꯁꯤ ꯌꯦꯡꯒꯦ, ꯅꯪ ꯁꯤ ꯌꯦꯡꯉꯣ ꯌꯥꯔꯦ꯫ ꯄ꯭ꯔꯥꯏꯁꯁꯦ꯫ ꯁꯤ 160꯫ 160꯫ 140, ꯀꯩꯅꯣ, 142 ꯑꯣꯏꯕꯀꯣ, 142꯫ 120꯫ ꯑꯗꯨ ꯁꯤꯃꯗꯤ ꯈꯦꯠꯅꯗ꯭ꯔꯦꯕ꯫ ꯌꯥꯝ ꯀꯟꯅ ꯈꯦꯠꯅꯗꯦ꯫ ꯑꯗꯨꯁꯨ ꯌꯥꯝ ꯄꯣꯠ ꯃꯆꯥꯗꯅꯤꯅꯦ ꯌꯥꯝ ꯈꯦꯠꯅꯔꯤꯅꯦ꯫ ꯍꯣꯏ꯫ ꯅꯝꯕꯔ 1꯫ Milk cream. Glucose ꯃꯇꯥ, ꯒ꯭ꯂꯨꯀꯣꯁꯁꯤ ꯀꯌꯥꯅꯣ? 135꯫ ꯁꯤꯗ 97, 97 ꯀꯨꯝꯕꯅꯤꯅꯦ꯫ 96꯫ ꯑꯗꯒꯤ ꯁꯪꯒꯣꯝꯗꯨꯗꯤ 460 ꯄꯤꯕꯀꯣ꯫ 460꯫ ꯑꯦꯕ꯭ꯔꯤꯗꯦ꯫ ꯌꯥꯔꯦ꯫ 400, 405ꯒꯨꯝꯕ ꯄꯤꯕ꯫ ꯑꯁ, ꯌꯥꯝ ꯈꯦꯠꯅꯩꯍꯦ ꯑꯗꯨꯗꯤ꯫ ꯈꯦꯠꯅꯩ꯫ ꯗꯨꯀꯥꯟꯗꯩ ꯂꯩꯔꯗꯤ ꯉꯥꯏꯅꯦ꯫ ꯌꯣꯟꯕꯕꯨ ꯌꯥꯅꯤ ꯁꯤꯗꯤ, ꯅꯠꯇ꯭ꯔꯣ? ꯌꯣꯟꯕꯕꯨ ꯌꯥꯅꯤ, ꯌꯣꯟꯕꯗꯕꯨ ꯍꯧꯅꯤ꯫ ꯍꯧꯅꯤ꯫ ꯌꯣꯟ ꯐꯅꯤ ꯑꯗꯨꯗꯤ꯫ ꯃꯤꯜꯛ ꯃꯦꯗ ꯀꯣ꯫ ꯀꯌꯥ ꯈꯦꯠꯅꯔꯦ? ꯃꯤꯜꯛ ꯃꯦꯗ ꯀꯌꯥꯅꯣ? ꯁꯤ ꯂꯩꯔꯦ꯫ 120, 125ꯗꯅꯤ꯫ 125꯫ ꯑꯦꯛꯆꯨꯋꯦꯜ ꯄ꯭ꯔꯥꯏꯁ 147꯫ ꯌꯥꯏꯗ, ꯑꯗꯨꯝ ꯈꯦꯠꯅꯩꯗ꯫ ꯁꯤꯗꯤ ꯑꯃꯗꯤ ꯆꯣꯔꯤꯅꯤ꯫ ꯑꯃꯗꯤ ꯄꯣꯠ ꯂꯩꯕꯗ, ꯃꯆꯥ ꯂꯩꯕꯗ ꯑꯆꯧꯕ ꯑꯃ ꯌꯥꯎꯁꯜꯂꯛꯑꯦ ꯁꯤꯗ꯫ ꯁꯤꯃꯗꯤ ꯍꯥꯏꯗꯣꯛꯑꯔꯣꯏꯒꯦ꯫ ꯑꯩ ꯁꯥꯎꯔꯛꯄꯤꯅꯦꯕ ꯑꯩ꯫ 110꯫ ꯑꯩꯅ ꯈꯪꯕ ꯄꯣꯠꯁꯦ ꯇꯣꯉꯥꯜꯂꯦꯅ ꯑꯩꯅ ꯄꯤꯕꯅꯦ, ꯑꯗꯨ ꯆꯞ ꯃꯥꯟꯅꯩꯒ ꯍꯥꯏꯖꯤꯜꯂꯛꯄꯅꯦ꯫ ꯁꯤꯟꯊꯣꯜ 110 ꯄꯤꯕꯁꯦ 79 ꯁꯥꯏ, 80 ꯁꯥꯔꯦ꯫ ꯁꯤ 80 ꯁꯥꯔꯦꯀꯣ꯫ 110 ꯄꯤꯕ 80 ꯁꯥꯔꯦ꯫ ꯁꯤꯗꯤ ꯖꯣꯁꯦ꯫ 47 ꯁꯥꯏ꯫ ꯁꯤ 60 ꯂꯩꯗꯥꯏꯗ? 60 ꯂꯩ꯫ 60 ꯂꯩ, 47 ꯁꯥꯏ, 50ꯃꯨꯛ ꯁꯥꯏ, 50ꯃꯨꯛ ꯆꯪ ꯁꯥꯏ꯫ ꯁꯤꯗꯤ꯫ ꯁꯤ 56 ꯁꯥꯕꯀꯣ, ꯃꯦꯒꯤ꯫ ꯃꯊꯛꯇ꯫ 48, 49ꯗ ꯁꯥꯔꯦ, 56꯫ ꯑꯗꯨꯝ ꯈꯦꯠꯅꯩ, ꯄꯣꯠ ꯈꯦꯠꯅꯩꯕ꯫ ꯄꯣꯠ 235꯫ ꯀꯝꯐꯣꯔꯠꯁꯤꯅꯤꯀꯣ꯫ ꯑꯗꯨꯝ ꯈꯦꯠꯅꯔꯦ꯫ ꯀꯝꯐꯣꯔꯠꯅꯤꯀꯣ, 235꯫ ꯀꯝꯐꯣꯔꯠ ꯀꯥꯏꯅ꯫ ꯁꯣꯞ ꯋꯥꯁ, ꯁꯣꯞ ꯇꯁ꯫ ꯂꯥꯁꯅꯦ, ꯂꯥꯁ꯫ ꯑꯦꯛꯖꯣꯒꯤꯗꯣ ꯑꯣꯏꯔꯝꯗꯧ, ꯅꯠꯇꯦ, ꯑꯦꯛꯖꯣꯒꯤꯗꯨꯁꯨ ꯂꯩ꯫ ꯁꯤ ꯀꯩꯅꯣ ꯍꯧꯔꯤꯁꯤꯗꯤꯕꯣ? ꯁꯣꯐ꯭ꯠ ꯇꯆ ꯍꯥꯏꯔꯣ? ꯁꯤꯔꯣ, ꯁꯤꯔꯣ? ꯅꯠꯇꯦ꯫ ꯁꯤ ꯑꯣꯏꯔꯝꯗꯧ ꯃꯥꯜꯂꯦ꯫ ꯍꯤꯌꯔ ꯑꯣꯏꯜꯁꯦ? ꯑꯣ, ꯁꯤꯁꯨ ꯑꯣꯏꯔꯝꯅꯤ꯫ ꯑꯣ, ꯅꯝꯕꯔ ꯅꯠꯇ꯭ꯔꯣ? 1꯫ ꯅꯝꯕꯔ 1 ꯁꯥꯄꯣꯟꯅꯤ ꯑꯗꯨꯗꯤ꯫ ꯅꯠꯇ꯭ꯔꯣ? ꯅꯝꯕꯔ 1꯫ ꯀꯦꯁꯇꯔ ꯊꯥꯏꯗꯤ꯫ ꯍꯪꯒꯅꯨꯀꯣ꯫ ꯁꯣꯐ꯭ꯠ ꯇꯆ, ꯁꯣꯐ꯭ꯠ ꯇꯆ꯫ ꯑꯇꯩꯗꯤ ꯌꯥꯎꯗ꯭ꯔꯦꯗ꯫ ꯁꯟꯇꯨꯔ꯫ ꯁꯤ ꯑꯣꯏꯔꯝꯃꯅꯤꯅꯦ꯫ ꯁꯤ ꯅꯠꯇꯦ꯫ ꯑꯦꯛꯆꯨꯋꯦꯜ ꯄ꯭ꯔꯥꯏꯁꯁꯦ ꯀꯌꯥꯅꯣ? ꯑꯦꯛꯆꯨꯋꯦꯜ ꯄ꯭ꯔꯥꯏꯁꯁꯦ 235꯫ ꯄꯤꯁ ꯑꯃꯈꯛꯇꯗ ꯌꯦꯡꯒꯗꯧꯅꯤ, ꯌꯦꯡꯉꯁꯨ꯫ ꯄꯤꯁ ꯑꯃꯅꯤ ꯀꯩꯅꯣ ꯌꯦꯡꯉꯁꯦ꯫ ꯑꯗꯨꯝꯕ ꯑꯣꯏꯔꯝꯕꯁꯨ ꯌꯥꯏ ꯑꯗꯨꯗꯤ꯫ ꯅꯠꯇꯦ꯫ ꯀꯩꯅꯣꯃꯗꯤ ꯐꯪꯗ꯭ꯔꯦ ꯃꯌꯥꯝ꯫ ꯇꯨꯋꯦꯜꯁ ꯂꯩꯔꯁꯦ꯫ ꯄꯤꯌꯔꯁꯨ ꯀꯌꯥ ꯂꯩꯒꯦ? 67 ꯑꯗꯨꯅꯤꯀꯣ꯫ ꯄꯤꯌꯔꯁꯨ ꯍꯟꯖꯤꯜꯂꯝꯃꯅꯤ꯫ 47 ꯍꯥꯏꯕ꯫ ꯑꯗꯨꯗꯤ ꯂꯨꯄꯥ 20 ꯃꯌꯥ ꯈꯦꯠꯅꯩ꯫ 15꯫ ꯍꯥ? ꯂꯧꯒꯗꯕ ꯄꯣꯠꯅ ꯂꯧꯗ꯭ꯔꯦ꯫ ꯁꯥꯔ, ꯍꯌꯦꯡ ꯑꯗꯨꯝ ꯂꯥꯛ ꯌꯥꯕ꯭ꯔꯥ? 140꯫ ꯍꯣꯏ? 140꯫ ꯁꯤꯒꯤ ꯄꯣꯠꯁꯦ ꯀꯟꯐ꯭ꯌꯨꯁ ꯆꯠꯂꯦ, ꯑꯝꯇ ꯌꯦꯡꯉꯒꯦꯀꯣ꯫ ꯍꯣꯏ, ꯏꯇꯥꯎ ꯏꯔꯤꯁꯅꯦ꯫ ꯏꯇꯥꯎ ꯄ꯭ꯔꯚꯦꯁꯀ ꯄꯣꯠꯁꯦ ꯇꯞꯇꯥꯏ ꯇꯦꯛꯊꯈ꯭ꯔꯦ ꯍꯧꯖꯤꯛ꯫ ꯀꯩꯅꯣꯗꯤ ꯂꯥꯛꯑꯒ ꯍꯣꯡꯉꯦ ꯍꯣꯡꯉꯦꯅ ꯄꯨ ꯉꯝꯗ꯭ꯔꯦ, ꯂꯩꯈꯥꯎ ꯊꯥꯡ ꯉꯝꯗ꯭ꯔꯦꯗ꯫ ꯍꯌꯦꯡ ꯑꯃꯨꯛ ꯂꯥꯛꯀꯅꯤ ꯍꯥꯏꯔꯤ ꯂꯩꯇꯕ꯫ ꯍꯌꯦꯡ ꯌꯥꯅꯤ, ꯍꯌꯦꯡ ꯂꯥꯛꯑ ꯂꯣꯏꯔꯦ꯫ ꯍꯌꯦꯡꯗꯤ ꯁꯣꯝ ꯆꯪꯅꯤ ꯑꯗꯣ꯫ ꯆꯪꯉꯨ ꯑꯝꯇ ꯌꯦꯡꯊꯣꯛꯈꯤ ꯀꯩꯀꯩ ꯂꯩꯒꯦ ꯃꯊꯪꯗ꯫ ꯉꯁꯤꯗꯤ ꯗꯥꯎ ꯌꯥꯗ꯭ꯔꯦ꯫ ꯉꯁꯤ ꯂꯩꯒꯦ ꯂꯥꯛꯄꯅꯦ, ꯂꯩ ꯐꯪꯗ꯭ꯔꯦ꯫ ꯍꯌꯦꯡꯒꯤ ꯄꯣꯠꯁꯤ ꯂꯩꯔꯦ꯫ ꯑꯩꯈꯣꯏꯁꯦ ꯅꯨꯄꯥꯅꯦꯅ ꯑꯣ, ꯁꯤ ꯁꯨꯝꯕꯁꯦ ꯈꯔ ꯄꯥꯝꯕ ꯍꯥꯏꯇꯥꯔꯦ꯫ ꯊꯨꯒꯥꯏꯕ ꯃꯑꯣꯡ ꯁꯥꯔꯒ ꯑꯝꯇ ꯅꯝꯁꯤꯅꯦ꯫ ꯂꯤꯛꯂꯤꯁꯦ ꯊꯨꯒꯥꯏ ꯂꯧꯊꯣꯛꯄ ꯃꯑꯣꯡꯗꯒ ꯇꯧꯕꯗꯣ꯫ Here is called ꯑꯣꯜꯃꯣꯛ꯫ ꯍꯣꯡꯉꯦ ꯑꯣꯜꯃꯣꯛ꯫ ꯔꯦꯗ ꯋꯥꯏꯟ ꯑꯁꯤ ꯂꯩ꯫ ꯋꯥꯏꯠ ꯋꯥꯏꯟ, ꯔꯦꯗ ꯋꯥꯏꯟ ꯂꯩ꯫ ꯁꯤ ꯀꯩꯅꯣ, ꯕꯥꯔꯀꯥꯔꯗꯤꯔꯣ? ꯃꯦꯗ꯭ꯔꯤꯅ꯫ 69ꯒꯗꯤ ꯌꯥꯎꯗ꯭ꯔꯦꯅ꯫ ꯆꯠꯂꯣ꯫ ꯅꯩꯈ꯭ꯔꯦ ꯑꯩꯈꯣꯏ ꯊꯥꯡꯃꯩꯁꯦꯅꯤ꯫ ꯁꯤꯗ ꯑꯩꯈꯣꯏ ꯂꯩꯔꯦ꯫ ꯅꯨꯡꯗꯥꯡ ꯂꯨꯠ ꯂꯥꯛꯀꯦ ꯍꯥꯏꯅ ꯄ꯭ꯂꯥꯟ ꯇꯧꯔꯤ ꯍꯧꯖꯤꯛ꯫ ꯀꯝꯄꯜꯁꯔꯤꯅꯤ ꯀꯩꯅꯣ, ꯖꯁ ꯀꯝꯄꯜꯁꯔꯤꯅꯤ꯫ ꯒꯦꯠ ꯌꯦꯡꯁꯤꯔꯣ, ꯒꯦꯠ? ꯒꯦꯠꯇꯨꯗ ꯈꯔ ꯖꯤꯡꯒ ꯈꯥꯏꯁꯦ꯫ ꯎꯕ꯭ꯔꯣ ꯖꯤꯡꯒ ꯈꯥꯏꯗꯣ? ꯎꯕ꯭ꯔꯥ? ꯖꯤꯡꯒ ꯈꯥꯏꯁꯦ ꯁꯤꯗ꯫ Okay, thank you, bye bye. Get number 3ꯁꯤꯗꯩ ꯆꯪꯉꯣ ꯍꯥꯏꯔꯦ ꯍꯧꯖꯤꯛꯀꯥꯟꯁꯦ꯫ ꯍꯥꯟꯅꯗꯤ ꯒꯦꯠ ꯅꯝꯕꯔ 2ꯗꯩ ꯆꯪꯉꯝꯕꯅꯦꯕꯀꯣ꯫ ꯁꯤꯒꯤ ꯂꯝꯕꯤꯁꯦ ꯏꯔꯣꯏꯁꯦꯝꯒꯤ ꯖꯨꯗꯒꯤ ꯍꯥꯏꯖꯤꯜꯂꯛꯀꯗꯕ ꯂꯝꯕꯤꯗꯨꯅꯤ ꯁꯤꯁꯦ꯫ ꯍꯟꯗꯛ ꯍꯥꯏꯖꯤꯜꯂꯛꯑꯣ, ꯑꯗꯨꯒ ꯑꯗꯨꯝ ꯀꯦꯟꯇꯤꯟ ꯂꯩꯔꯦ꯫ ꯁꯤ ꯂꯩꯔꯦ ꯀꯩꯅꯣꯒꯤꯗꯣ, KBSꯀꯤ ꯕ꯭ꯔꯤꯛ ꯐꯤꯜꯒꯤ ꯄ꯭ꯂꯥꯟ ꯃꯆꯥꯗꯣ꯫ KBS ꯁꯤ ꯂꯩꯔꯦ, ꯂꯥꯡꯖꯤꯡ ꯑꯆꯧꯕꯅꯤ ꯁꯤꯁꯤꯅ꯫ ꯈꯪꯉꯦ, ꯍꯌꯦꯡꯁꯦ ꯔꯣꯃꯥꯁꯟꯗꯒꯤ ꯀꯩꯅꯣꯅꯦꯕ, ꯌꯨꯝ ꯁꯪꯒꯥꯕ ꯅꯨꯡꯗꯥꯡ ꯅꯠꯇ꯭ꯔꯗꯤ ꯌꯥꯔꯣꯏ, ꯑꯌꯨꯛꯇꯗꯤ ꯌꯥꯔꯣꯏ꯫ ꯑꯩ ꯗ꯭ꯔꯣꯞ ꯇꯧꯍꯜꯂꯝꯃꯦ ꯑꯩꯈꯣꯏ ꯇꯥꯎꯗ꯫ ꯅꯪ ꯂꯥꯛꯑꯔꯣꯏꯕ? ꯅꯪꯒꯦꯕ? ꯐꯝꯃꯣ ꯀꯩꯅꯣ꯫ ꯑꯩꯈꯣꯏꯒꯤ ꯁꯤꯚꯤꯜ ꯗꯨꯀꯥꯟꯗ ꯌꯣꯟꯕ MRP ꯔꯦꯠꯇ ꯄꯤꯕꯗꯨꯗꯒꯤꯗꯤ ꯌꯥꯝ ꯐꯖꯅ ꯇꯥꯏꯌꯦ ꯏꯇꯥꯎꯅ꯫ ꯑꯗꯣ ꯃꯥ ꯁꯤꯗꯩꯗ ꯑꯣꯏꯅ ꯂꯧꯔꯅꯤ, ꯏꯝꯐꯥꯜ ꯆꯠꯇꯧ ꯃꯍꯨꯠꯇ ꯍꯥꯏꯔꯤ꯫ ꯅꯦꯛꯁ ꯇꯥꯏꯝꯗꯁꯨ꯫ ꯄꯣꯌꯦꯡꯒꯨꯝꯕ ꯄꯤꯒꯗꯕ ꯌꯦꯡꯉꯁꯦ ꯑꯃꯨꯛ ꯁꯤꯚꯤꯜ ꯗꯨꯀꯥꯟꯗꯒꯤ ꯑꯃꯨꯛ ꯂꯩꯔꯒ ꯌꯦꯡꯉꯁꯦ꯫ ꯍꯌꯦꯡ ꯍꯪꯆꯤꯠ ꯑꯃꯨꯛ ꯚꯤꯗꯤꯑꯣ ꯅꯝꯃꯛꯄꯗ ꯑꯃꯨꯛ ꯁꯤꯚꯤꯜ ꯗꯨꯀꯥꯟꯗꯒꯤ ꯂꯩꯔꯒꯦ꯫ ꯑꯗꯣ ꯁꯤ ꯑꯥꯏꯇꯦꯝꯁꯤꯡꯁꯦ ꯑꯗꯨꯒ ꯌꯦꯡꯉꯁꯦ ꯀꯌꯥꯝ ꯗꯤꯐ꯭ꯔꯦꯟꯁ ꯂꯩꯒꯦ ꯍꯥꯏꯕꯗꯣ꯫ ꯁꯤꯚꯤꯜ ꯗꯨꯀꯥꯟꯗꯩꯗꯤ MRP civil ꯗꯨꯀꯥꯟꯗ ꯂꯩꯔꯗꯤ ꯏꯇꯥꯎ ꯀꯩꯅꯣ ꯇꯧ, ꯗꯕꯜ ꯂꯥꯛꯀꯗꯧ ꯃꯥꯜꯂꯦ ꯋꯥꯈꯜꯗ꯫ ꯄꯩꯁꯥ ꯐ꯭ꯔꯦꯛꯁꯟ ꯇꯥꯕꯗꯨꯐꯥꯎꯁꯨ ꯆꯤꯡꯒꯝ ꯄꯤꯔꯛꯄ, ꯆꯣꯀ꯭ꯂꯦꯠ ꯄꯤꯔꯛꯄ ꯑꯗꯨꯝ ꯄꯤꯔꯛꯀꯗꯣꯏꯅꯤ ꯀꯩꯅꯣ꯫ ꯐ꯭ꯔꯦꯛꯁꯟ ꯇꯥꯕꯗꯣ ꯇꯥꯕꯤꯕꯩ ꯋꯥ ꯂꯩꯇ꯭ꯔꯦꯕ꯫ ꯑꯗꯣ ꯅꯦꯛꯁ ꯇꯥꯏꯝꯒꯤꯗꯤ ꯀꯩꯅꯣꯅꯤꯀꯣ꯫ ꯅꯦꯛꯁ ꯇꯥꯏꯝꯗꯤ ꯁꯤꯗ ꯂꯥꯛꯑꯒ ꯑꯗꯨꯝ ꯂꯥꯛꯑꯒ ꯇꯦꯛꯊꯔꯒꯦ ꯍꯥꯏꯇꯥꯔꯦ꯫ ꯅꯦꯛꯁ ꯇꯥꯏꯝꯗꯤ ꯗ꯭ꯔꯥꯏ ꯀꯟꯗꯤꯁꯟ ꯆꯪꯉꯔꯣꯏꯀꯣ꯫ ꯃꯍꯤꯗ ꯂꯥꯛꯑꯅꯤ, ꯃꯍꯤꯗ꯫ ꯊꯝꯃꯒꯦ꯫ ꯑꯗꯣ ꯂꯝꯕꯤꯗꯤ ꯅꯨꯡꯉꯥꯏ꯫ ꯑꯥꯔꯃꯤꯅ ꯑꯃꯨꯛ꯫ ꯑꯩ ꯄꯣꯠ ꯂꯧꯔꯛꯄꯗ ꯀꯥꯎꯔ ꯊꯝꯃꯦ, ꯑꯃꯨꯛ ꯍꯜꯂ ꯂꯥꯛꯏꯅꯦ꯫ ꯑꯃꯨꯛ ꯂꯧꯊꯣꯛ ꯇꯥꯔꯦ꯫ ꯁꯤ ꯂꯩꯔꯦ ꯀꯦꯟꯇꯤꯟ꯫ ꯌꯥꯝ ꯅꯛꯅ꯫ ꯁꯤꯗ ꯖꯤꯡꯒꯅ ꯈꯥꯗꯅ ꯋꯥꯜꯁꯦ ꯌꯥꯝꯅ ꯁꯤꯀ꯭ꯌꯣꯔ ꯑꯣꯏꯗꯦ꯫ ꯀꯅꯥꯒꯨꯝꯕꯅ ꯇ꯭ꯔꯥꯏ ꯇꯧꯅꯤꯡꯉꯒꯁꯨ ꯑꯗꯨꯝ ꯂꯛ ꯂꯩꯕ ꯅꯨꯃꯤꯠꯇ ꯇ꯭ꯔꯥꯏ ꯇꯧꯕꯤꯔꯣ꯫ ꯅꯠꯇ꯭ꯔꯣ? ꯑꯩ ꯏꯌꯥꯝꯕ ꯑꯃꯅ ꯁꯪꯒꯣꯝ ꯇꯛꯁꯤꯜꯂꯒ ꯁꯪꯒꯣꯝꯗꯤ ꯂꯧꯔꯛꯄꯅꯤ, ꯉꯁꯥꯏ ꯁꯪꯒꯣꯝꯗꯣ꯫ 430ꯁꯦ 320ꯗ ꯂꯩꯕꯅꯤ꯫ ꯁꯤꯅ 219ꯗ꯫ ꯑꯣ, ꯔꯤꯁꯤꯞꯇꯨ ꯅꯪ ꯄꯥꯏꯔꯕꯣ? ꯄꯥꯏꯔꯦ, ꯄꯥꯏꯔꯦ꯫ ꯅꯪ ꯄꯨꯕꯗ ꯔꯤꯁꯤꯞ ꯑꯩꯈꯣꯏ ꯄꯨꯗꯣꯏꯅꯦ꯫ ꯔꯤꯁꯤꯞ ꯅꯪ ꯐꯣꯇꯣ ꯀꯥꯞꯄ꯭ꯔꯣ? ꯑꯩꯈꯣꯏ ꯑꯃꯨꯛ ꯌꯦꯟꯅꯈꯤꯗꯣꯏꯅꯦ꯫ ꯅꯪ ꯐꯣꯇꯣ ꯀꯥꯞꯄꯕꯣ? ꯀꯥꯞꯄꯦ꯫ ꯀꯥꯞꯄꯗꯤ ꯌꯥꯏ꯫ ꯈꯣꯡ ꯆꯪꯕ ꯌꯥꯔꯦ, ꯂꯥꯞꯄꯦ꯫ ꯂꯝꯁꯦ ꯈꯔ ꯁꯣꯟꯕꯅꯦꯕ, ꯑꯦꯛꯇꯤꯚꯥꯅ ꯍꯦꯜꯂꯦꯕ꯫ ꯈꯔ ꯀꯃꯦꯟ ꯇꯧꯗꯅ ꯅꯪꯁꯨ꯫ ꯑꯩ ꯄꯣꯠ ꯌꯥꯝ ꯐꯈ꯭ꯔꯦ, ꯂꯧꯒꯗꯕꯗꯤ ꯂꯧꯔꯛꯇ꯭ꯔꯦ꯫ ꯂꯧꯅꯤꯡꯕ ꯄꯣꯠꯇꯤ ꯂꯧꯍꯧꯗ꯭ꯔꯦ꯫ ꯍꯣꯡꯗꯤ ꯍꯣꯡꯉꯦ꯫ ꯃꯊꯪꯒꯤ ꯍꯥꯏꯔꯣ, ꯃꯊꯪꯗꯗꯤ꯫ ꯍꯌꯦꯡ ꯂꯥꯛꯑꯒꯦ꯫ ꯑꯄꯥꯝꯕ ꯄꯣꯠꯇꯣ ꯑꯗꯨꯒꯤꯗꯨꯗꯒꯤꯗꯤ ꯍꯔꯥꯎ ꯍꯔꯥꯎꯅ ꯅꯝꯃꯛꯑꯅꯤ꯫ ꯑꯩꯈꯣꯏ ꯏꯇꯥꯎ ꯄꯥꯝꯃꯤꯁꯦ ꯄꯣꯠ ꯈꯛꯇꯅꯦ ꯃꯥ ꯄꯥꯝꯃꯤꯁꯦ꯫ ꯑꯗꯩꯗꯤ ꯃꯌꯨꯝꯒꯤ ꯅꯨꯄꯤ ꯊꯤꯗ꯭ꯔꯕꯅꯤꯅꯕꯀꯣ, ꯍꯧꯖꯤꯛꯇꯤ ꯎꯄꯥꯏ ꯂꯩꯇ꯭ꯔꯦꯕ ꯃꯥ꯫ ꯄꯣꯠꯇꯨꯗꯤ ꯅꯨꯄꯤ ꯄꯣꯠ ꯊꯤꯗ꯭ꯔꯗꯤ ꯌꯥꯗ꯭ꯔꯦ꯫ ꯅꯨꯄꯤ ꯊꯤꯗ꯭ꯔꯗꯤ, ꯅꯨꯄꯤ ꯊꯤꯔꯗꯤ ꯑꯩꯈꯣꯏꯒꯤ ꯀꯩ ꯍꯥꯏꯇꯥꯔꯦ, ꯁꯔꯞ ꯁꯥꯄꯣꯟꯒꯨꯝꯕ, ꯑꯗꯩꯗꯤ ꯆꯥ ꯊꯛꯅꯕ ꯈꯣꯠꯅꯕ ꯌꯦꯡꯒꯗꯕ, ꯀꯣꯜ ꯂꯤꯛ ꯐꯦꯡꯅꯕ, ꯅꯨꯄꯤ ꯑꯉꯥꯡꯒꯤ ꯊꯕꯛ ꯈꯔ ꯌꯦꯡꯒꯗꯕ ꯅꯠꯇ꯭ꯔꯗꯤ ꯎꯄꯥꯏ ꯑꯩꯗꯤ ꯑꯩ ꯂꯩꯔꯤꯁꯤꯅ ꯅꯨꯄꯤ ꯊꯤꯔꯝꯅꯤꯅ꯫ ꯑꯩꯗꯤ ꯀꯣꯟ ꯐꯦꯡꯅꯕ ꯂꯣꯏ ꯂꯩꯔꯦ, ꯁꯥꯄꯣꯟ ꯅꯨꯡꯕꯣꯟ ꯂꯣꯏ ꯂꯩꯔꯦ꯫ ꯑꯗꯣ ꯌꯦꯡꯉꯁꯦ, ꯅꯦꯛꯁ ꯚꯤꯗꯤꯑꯣꯁꯦ ꯀꯃꯥꯏꯅ ꯇꯧꯒꯦ ꯑꯃꯨꯛ ꯌꯦꯡꯉꯁꯦ꯫ ꯁꯤꯁꯦ ꯑꯝꯇ ꯐꯖꯅ ꯍꯧꯕꯗꯩ ꯂꯣꯏꯕꯐꯥꯎ ꯌꯦꯡꯕꯤꯔꯣ ꯃꯌꯥꯝ꯫ ꯑꯗꯨꯒ ꯑꯃꯗꯤ ꯀꯝꯄꯤꯌꯔ ꯇꯧꯔꯛꯀꯅꯤ ꯑꯩꯅ꯫ ꯑꯃꯗꯤ ꯀꯝꯄꯤꯌꯔ ꯇꯧꯔꯛꯀꯅꯤ ꯑꯩꯅ꯫ ꯑꯁꯤꯒꯤ ꯀꯦꯟꯇꯤꯟꯗꯒꯤ ꯐꯪꯉꯛꯄ, ꯂꯩꯔꯛꯄ ꯄꯣꯠꯁꯤꯒ MRP, direct civil ꯗꯨꯀꯥꯟꯗ ꯌꯣꯟꯕ MRP, ꯀꯩ ꯍꯥꯏꯇꯥꯔꯦ, ꯄ꯭ꯔꯥꯏꯁꯇꯨꯒ ꯀꯝꯄꯤꯌꯔ ꯇꯧꯔꯒ꯫